ꯏꯔꯥꯟꯗꯨꯅ ꯍꯥꯏꯔꯤꯕ ꯋꯦꯕ ꯁꯤꯔꯤꯁ ꯑꯅꯤꯁꯨꯕ ꯁꯔꯨꯛ ꯇꯥꯃꯤꯟꯅꯔꯁꯤ꯫ ꯀꯅꯥꯅꯣꯅꯦ ꯑꯍꯤꯡꯁꯤꯗ ꯀꯞꯄꯒꯤ ꯈꯣꯟꯖꯦꯜ ꯑꯃ ꯇꯥꯔꯤꯕꯁꯤꯕꯣ? ꯑꯣ, ꯇꯣꯝꯕꯤꯁꯅꯥꯒꯤ ꯃꯆꯥꯅꯨꯄꯤ ꯁꯤꯟꯊꯥ ꯍꯥꯏꯕꯗꯣ ꯑꯣꯏꯔꯤꯅꯤ꯫ ꯀꯞꯄꯣ ꯀꯞꯄꯣ, ꯈꯔ ꯇꯣꯏꯅ ꯀꯞꯈꯤꯅꯤ꯫ ꯅꯣꯏꯅ ꯇꯧꯕꯅ ꯅꯣꯏꯅ ꯐꯪꯕ, ꯑꯩꯅ ꯇꯧꯕꯅ ꯑꯩꯅ ꯐꯪꯕ, ꯁꯣꯏꯕ ꯌꯥꯗ꯭ꯔꯕ ꯋꯥꯌꯦꯜꯅꯤ꯫ ꯀꯔꯤ ꯀꯥꯟꯅꯗꯕꯗ ꯇꯨꯝꯕ ꯑꯃꯠꯇ ꯌꯥꯗ꯭ꯔꯦꯅꯦꯍꯦ꯫ ꯀꯞꯀꯦꯁꯨ ꯅꯌꯨꯝ ꯃꯅꯨꯡꯗ ꯀꯞꯂꯨꯔꯣ꯫ ꯊꯪꯅꯕ ꯑꯩꯈꯣꯏꯒꯤꯁꯨ ꯇꯨꯝꯕꯒꯤ ꯈꯔ ꯈꯜꯂꯨꯅꯦ, ꯇꯨꯝꯕꯒ ꯑꯃꯠꯇ ꯌꯥꯗ꯭ꯔꯦꯅꯦ꯫ ꯇꯣꯝꯕꯤꯁꯅꯥꯅ, ꯏꯕꯦꯝꯃ, ꯇꯨꯝꯃꯨꯔꯁꯤ ꯂꯥꯛꯑꯣ꯫ ꯏꯆꯥꯅ ꯀꯔꯤꯒꯤ ꯀꯞꯂꯤꯕꯅꯣ? ꯏꯃꯥ ꯐꯥꯎ ꯑꯗꯨꯝꯅ ꯁꯣꯟꯊꯗꯦꯀꯣ꯫ ꯑꯗꯨ ꯑꯉꯥꯡ ꯑꯣꯏꯔꯤꯕꯤ ꯅꯪꯅ ꯋꯥꯈꯜ ꯂꯧꯁꯤꯡ ꯄꯨꯊꯣꯛꯎ꯫ ꯁꯃꯥꯖꯁꯦ ꯑꯩꯈꯣꯏꯒꯤꯁꯨ ꯁꯔꯨꯛ ꯌꯥꯎꯔꯤꯕꯅꯤꯅꯦ꯫ ꯁꯤꯟꯊꯥꯉꯝꯕꯤꯅ, ꯏꯃꯥ, ꯅꯆꯥꯂꯥꯟꯖꯩ꯫ ꯑꯩ ꯉꯁꯤꯗꯒꯤ ꯑꯈꯥꯡ ꯀꯟꯕꯤ ꯑꯣꯏꯗꯨꯅ ꯑꯩ ꯄꯟꯊꯨꯡ ꯑꯃꯒꯤ ꯍꯣꯠꯅꯔꯒꯦ꯫ ꯏꯃꯥꯅ ꯑꯩꯒꯤꯗꯃꯛ ꯂꯦꯞꯂꯤꯉꯩ ꯅꯆꯥꯅ ꯀꯅꯥꯕꯨ ꯀꯤꯔꯨꯒꯅꯤ? ꯃꯤꯑꯣꯏꯕꯒꯤ ꯃꯤꯅꯨꯡꯁꯤ ꯌꯥꯎꯔꯛꯇ꯭ꯔꯤ ꯂꯝꯗꯝꯁꯦ ꯑꯩꯁꯨ ꯉꯁꯤꯗꯒꯤ ꯃꯤꯅꯨꯡꯁꯤ ꯌꯥꯎꯗꯕꯤ ꯍꯤꯡꯆꯥꯕꯤ ꯑꯃꯒꯤ ꯁꯛꯂꯣꯟꯗ ꯂꯧꯔꯒꯅꯤ꯫ ꯂꯩꯀꯥꯏꯁꯤꯗ ꯏꯃꯥ ꯏꯆꯥꯒꯤ ꯄꯨꯟꯁꯤꯒꯤ ꯃꯁꯛꯁꯦ ꯇꯥꯛꯂꯒꯅꯤ꯫ ꯑꯩ ꯇꯨꯝꯂꯒꯦ ꯏꯃꯥ, ꯍꯌꯦꯡ ꯀꯣꯂꯦꯖ ꯆꯠꯀꯅꯤ꯫ ꯑꯁꯨꯝꯅ ꯅꯣꯡꯉꯥꯜꯂꯗꯨꯅ ꯁꯤꯟꯊꯥꯉꯝꯕꯤ ꯀꯣꯂꯦꯖ ꯂꯥꯛꯂꯝꯃꯤ꯫ ꯁꯤꯟꯊꯥꯉꯝꯕꯤ, ꯑꯩ ꯀꯩꯅꯣꯝꯇ ꯍꯥꯏꯒꯦ꯫ ꯇꯥꯇꯣꯅꯤ, ꯁ꯭ꯇꯨꯗꯤꯌꯣ ꯃꯃꯥꯡꯗ ꯀꯣꯏꯇꯥꯟ ꯇꯥꯟꯅꯗꯨꯅ ꯑꯩꯉꯣꯟꯗ ꯅꯪꯅ ꯍꯥꯏꯗꯣꯔꯤꯕ ꯋꯥꯗꯣ ꯑꯩ ꯈꯪꯉꯤ꯫ ꯑꯩꯕꯨ ꯂꯥꯟꯅ ꯎꯍꯟꯅꯕ ꯗꯥꯊꯣꯏꯅ ꯁꯤꯟꯗꯨꯅ ꯊꯥꯔꯛꯂꯤꯕ ꯑꯣꯏꯔꯝꯅꯤ꯫ ꯑꯩꯒꯤ ꯊꯃꯣꯏ ꯄꯤꯌꯨ ꯍꯥꯏꯅ ꯑꯩꯕꯨ ꯅꯪꯒ ꯅꯨꯡꯁꯤꯅꯈ꯭ꯔꯕꯗꯤ ꯑꯩꯕꯨ ꯑꯍꯦꯟꯕ ꯄꯥꯝꯕꯤꯅꯤ ꯍꯥꯏꯅ ꯑꯁꯨꯛ ꯃꯃꯜ ꯂꯩꯇ꯭ꯔꯦ ꯈꯪꯂꯤꯕ ꯄꯨꯟꯁꯤꯁꯦ ꯀꯔꯤꯒꯤꯗꯃꯛ ꯃꯥꯅ ꯃꯥꯡꯅꯕ ꯁꯤꯜꯂꯤꯕ? ꯇꯥꯡꯂꯕ ꯗꯥꯊꯣꯏꯒꯤ ꯄꯨꯟꯁꯤꯅ ꯃꯃꯜ ꯂꯩꯇ꯭ꯔꯕ ꯄꯨꯟꯁꯤꯁꯤꯒꯤꯗꯃꯛ ꯃꯥꯕꯨ ꯐꯅꯕ ꯁꯤꯜꯂꯤ꯫ ꯃꯥꯒꯤꯗꯃꯛ ꯏꯁꯣꯔꯗ ꯈꯣꯏꯔꯨꯝꯖꯔꯤ ꯇꯝꯕꯤꯌꯨ꯫ ꯃꯊꯪ ꯑꯃꯨꯛ ꯂꯥꯛꯂꯒꯅꯨ ꯗꯥꯇꯣꯅꯤ꯫ ꯗꯥꯊꯣꯏꯒꯤ ꯃꯐꯝꯗ ꯅꯨꯡꯉꯥꯏ ꯌꯥꯏꯐꯅ ꯂꯩꯌꯨ ꯍꯥꯏꯅ ꯈꯔꯁꯨ ꯇꯝꯕꯤꯌꯨ꯫ ꯆꯠꯂꯤꯕ ꯂꯝꯕꯤꯗꯨꯗ ꯑꯩꯅ ꯑꯌꯦꯠ ꯑꯄꯟ ꯑꯀꯥꯏꯕ ꯑꯃꯠꯇ ꯄꯤꯔꯣꯏ ꯍꯥꯏꯕꯤꯌꯨ꯫ ꯀꯣꯂꯦꯖꯇ, ꯂꯝꯕꯤꯗ, ꯕꯖꯥꯔꯗ, ꯂꯩꯀꯥꯏꯗ, ꯑꯩꯅ ꯂꯩꯕ ꯖꯒꯥ ꯈꯨꯗꯤꯡ ꯑꯩꯒꯤ ꯏꯔꯥꯟ ꯁꯤꯅꯕ ꯍꯣꯠꯅꯔꯤꯕ ꯑꯗꯣ ꯇꯧꯕꯤꯔꯅꯨ꯫ ꯊꯋꯥꯏꯁꯦ ꯃꯇꯝ ꯈꯔꯗꯤ ꯍꯤꯡꯅꯤꯡꯂꯤ꯫ ꯑꯁꯦꯡꯕ ꯅꯨꯡꯁꯤꯕꯒꯤ ꯃꯇꯝ ꯆꯨꯞꯄ ꯑꯐꯕꯇ ꯑꯣꯏꯒꯅꯤ꯫ ꯃꯣꯅꯤꯀꯥ, ꯉꯥꯏꯈꯣ, ꯑꯩ ꯉꯁꯥꯏꯗꯒꯤ ꯅꯪ ꯉꯥꯏꯔꯤꯅꯦ, ꯆꯠꯃꯤꯟꯅꯔꯁꯦ꯫ ꯃꯣꯅꯤꯀꯥ ꯍꯥꯏꯐꯦꯠ ꯌꯦꯡꯂꯛꯇꯨꯅ ꯈꯨꯝꯂꯛꯏ꯫ ꯁꯤꯟꯊꯥꯉꯝꯕꯤ, ꯑꯩꯒ ꯅꯪꯒ ꯂꯣꯏꯅ ꯇꯤꯟꯅꯕꯁꯦ ꯑꯩ ꯄꯥꯝꯗ꯭ꯔꯦ꯫ ꯑꯩꯒꯤ ꯄꯨꯟꯁꯤꯁꯦ ꯃꯌꯦꯛ ꯁꯦꯡꯂꯤ꯫ ꯑꯩ ꯃꯤꯌꯥꯝꯒꯤ ꯃꯤꯅꯣꯛꯁꯦ ꯀꯤꯖꯩ꯫ ꯑꯩꯅ ꯀꯔꯤ ꯇꯧꯔꯕꯒꯦ? ꯑꯩꯗꯤ ꯃꯤ ꯅꯠꯇ꯭ꯔꯕ꯭ꯔꯥ? ꯈꯪꯅ ꯈꯪꯅ ꯍꯪꯉꯛꯀꯅꯨꯅꯦ꯫ ꯀꯣꯂꯦꯖ ꯇꯝꯕ ꯂꯥꯛꯂꯤꯕꯅꯤ, ꯔꯣꯃꯥꯟꯁ ꯇꯝꯕ ꯂꯥꯛꯄ ꯅꯠꯇꯦ꯫ ꯅꯨꯄꯤꯅꯤ ꯅꯨꯄꯤ꯫ ꯏꯖꯠ ꯈꯪꯗꯕ ꯃꯤꯗꯤ ꯐꯅ ꯂꯨꯅ ꯇꯤꯟꯅꯔꯕꯁꯨ ꯏꯆꯤꯟꯁꯤꯅ ꯑꯩꯒ ꯇꯤꯟꯅꯕꯅꯤ ꯍꯥꯏꯅꯤꯡꯗꯦ꯫ ꯉꯁꯤꯗꯤ ꯍꯥꯏꯈ꯭ꯔꯦ, ꯑꯩꯕꯨ ꯃꯇꯨꯡꯗꯗꯤ ꯍꯥꯏꯍꯜꯂꯅꯨ꯫ ꯅꯪꯁꯨ ꯍꯧꯖꯤꯛꯇꯒꯤ ꯃꯇꯨꯡ ꯑꯃꯨꯛ ꯀꯧꯔꯛꯂꯅꯨ꯫ ꯀꯧꯔꯛꯂꯕꯗꯤ ꯑꯩꯕꯨ ꯐꯠꯇꯦ ꯍꯥꯏꯅꯨ꯫ ꯂꯦꯝꯅ ꯍꯤꯡꯅꯔꯤꯕ ꯄꯨꯟꯁꯤꯁꯤꯡꯁꯦ ꯃꯇꯧ ꯇꯝꯃꯨ꯫ ꯅꯇꯤꯛ ꯅꯄꯥ ꯆꯥꯗꯅ ꯑꯍꯦꯟꯕ ꯄꯥꯝꯒꯅꯨ꯫ ꯃꯌꯥꯝꯅ ꯅꯨꯡꯁꯤꯔꯤꯕ ꯗꯥꯊꯣꯏꯒꯤ ꯄꯨꯟꯁꯤꯁꯦ ꯀꯔꯝꯅ ꯅꯨꯡꯁꯤꯔꯤꯕꯅꯣ ꯍꯥꯏꯕꯗꯨꯁꯨ ꯊꯤꯌꯨ꯫
ꯃꯣꯅꯤꯀꯥ, ꯌꯥꯔꯦ, ꯆꯠꯈ꯭ꯔꯣ꯫ ꯑꯩꯒꯤ ꯋꯥ ꯑꯃꯠꯇ ꯇꯥꯕꯤꯗꯅ ꯗꯥ ꯊꯣꯏꯅ ꯀꯥꯞꯂꯛꯂꯤꯕ ꯍꯨ ꯇꯩꯔꯕ ꯇꯦꯟꯖꯩꯅ ꯃꯤ ꯈꯨꯗꯤꯡ ꯄꯥꯟꯗꯨꯅ ꯑꯩꯕꯨ ꯏꯔꯥꯜ ꯂꯩꯕꯤ ꯑꯃꯒꯨꯝ ꯎꯔꯤ꯫